ꯑꯗꯨꯕꯨ ꯈꯪꯍꯧꯗꯦ ꯁꯅꯥꯊꯣꯏꯗꯣ ꯃꯥꯒꯤ ꯃꯀꯣꯛ ꯃꯊꯛꯇ ꯁ꯭ꯋꯔꯒꯒꯤ ꯂꯩ ꯃꯌꯥꯝ ꯑꯃꯃꯨꯛꯁꯨ ꯋꯥ ꯂꯥꯎꯅ ꯆꯥꯏꯊꯔꯛꯈꯤꯕ ꯃꯈꯨꯠ ꯃꯆꯥꯗꯨꯅ ꯇꯥꯔꯛꯂꯤꯕ ꯂꯩꯁꯤꯡ ꯑꯗꯣ ꯂꯥꯝꯗꯨꯅ ꯁꯥꯟꯅꯔꯤ ꯑꯗꯨꯒ ꯑꯃꯨꯛꯁꯨ ꯍꯥꯏꯔꯛꯏ ꯑꯩꯒꯤꯁꯨ ꯂꯩꯌꯦ ꯇꯨ ꯍꯥꯏꯔꯒ ꯉꯁꯥꯏ ꯃꯥꯅ ꯁ꯭ꯋꯔꯒ ꯀꯥꯔꯛꯄꯗ ꯄꯥꯏꯔꯛꯄ ꯂꯩ ꯆꯔꯣꯡꯗꯣ ꯄꯥꯏꯔꯒ ꯊꯥꯡꯒꯠꯂꯤ ꯁꯅꯥꯊꯣꯏꯒꯤ ꯃꯇꯧꯗꯨꯗ ꯁ꯭ꯋꯔꯒꯒꯤ ꯂꯥꯏꯌꯥꯝꯁꯤꯡꯗꯣ ꯑꯃꯨꯛꯁꯨ ꯋꯥ ꯂꯥꯎꯅ ꯅꯣꯛꯂꯛꯏ ꯑꯗꯨꯒ ꯁ꯭ꯋꯥꯏ ꯃꯥꯡꯅꯈ꯭ꯔꯦ ꯎꯕ ꯐꯪꯈꯤꯗ꯭ꯔꯦ ꯉꯝꯁꯨ ꯉꯝꯃꯣꯏꯗꯕꯗ ꯃꯁꯛꯁꯤꯡꯁꯤꯒ ꯑꯩꯒꯤ ꯂꯩ ꯆꯔꯣꯡꯁꯤ ꯎꯕꯗ ꯂꯣꯠꯈ꯭ꯔꯦꯅꯦꯇꯣ ꯏꯀꯥꯏꯔ ꯃꯥꯜꯂꯦ ꯍꯪꯗꯣꯡ ꯃꯆꯥꯁꯤꯡꯁꯦ ꯑꯁꯨꯝꯅ ꯂꯩꯔꯤꯉꯩ ꯇꯥꯜꯂꯛꯅꯤ ꯌꯥꯝꯅ ꯇꯞꯄ ꯈꯣꯟꯖꯦꯜꯗ ꯀꯧꯔꯛꯏ ꯍꯦ ꯊꯋꯥꯏ ꯃꯆꯥ ꯏꯄꯥꯒꯤ ꯅꯥꯛꯇ ꯂꯥꯛꯎ ꯏꯄꯥ ꯋꯥ ꯍꯥꯏꯒꯦ ꯇꯥꯏꯕꯪ ꯄꯄꯥ ꯑꯩ ꯄꯄꯥꯒꯤ ꯅꯥꯛꯇ ꯆꯠꯂꯣ ꯍꯥꯏꯗꯣꯏꯔꯣ ꯍꯣꯏ ꯂꯥꯛꯑꯒꯦ ꯁꯅꯥꯊꯣꯏ ꯇꯞꯅ ꯆꯪꯁꯤꯜꯂꯛꯏ ꯑꯗꯨꯒ ꯃꯄꯨ ꯃꯥꯒꯤ ꯃꯈꯣꯡ ꯁꯣꯛꯅ ꯈꯨꯔꯨꯝꯖꯩ ꯇꯥꯏꯕꯪ ꯄꯄꯥ ꯑꯩ ꯄꯄꯥꯒꯤ ꯅꯥꯛꯇ ꯆꯠꯍꯜꯂꯣ ꯍꯟꯗꯛꯁꯨ ꯈꯨꯝꯐꯝ ꯈꯪꯗ꯭ꯔꯦ ꯃꯄꯨ ꯃꯍꯥꯛꯇꯣ ꯑꯗꯨꯕꯨ ꯇꯞꯅ ꯈꯟꯊꯔꯛꯏ ꯆꯨꯝꯕꯗꯤ ꯆꯨꯝꯃꯤꯁꯦ ꯊꯋꯥꯏ ꯃꯆꯥꯁꯤꯅ ꯉꯁꯥꯏꯗꯒꯤ ꯉꯥꯡꯂꯤꯕ ꯃꯌꯥꯝꯁꯦ ꯑꯆꯨꯝꯕꯅꯤ ꯍꯟꯐꯝ ꯊꯣꯛꯏ ꯃꯍꯥꯛꯀꯤ ꯃꯄꯣꯛꯁꯦ ꯑꯍꯥꯟꯕꯅꯤ ꯃꯥꯒꯤ ꯃꯄꯣꯛ ꯂꯣꯏꯗ꯭ꯔꯤ ꯁꯣꯏꯗꯅ ꯍꯜꯍꯟꯒꯅꯤ ꯁꯣꯏꯗꯅ ꯆꯠꯍꯟꯒꯅꯤ ꯁꯣꯏꯗꯅ ꯈꯣꯡꯗꯍꯟꯒꯅꯤ ꯃꯥꯂꯦꯝꯗ ꯑꯃꯨꯛ ꯍꯟꯅ ꯑꯗꯨꯕꯨ ꯃꯗꯨ ꯌꯥꯗ꯭ꯔꯤ ꯑꯗꯨꯗꯤ ꯃꯥꯕꯨ ꯊꯦꯝꯂꯒꯦ ꯃꯥꯕꯨ ꯌꯥꯅꯕ ꯊꯦꯝꯂꯒꯦ ꯈꯟꯈ꯭ꯔꯦ ꯁꯅꯥꯊꯣꯏ ꯇꯞꯅ ꯀꯨꯝꯈꯠꯄꯤꯔꯒ ꯃꯇꯝꯕꯥꯛꯇ ꯐꯝꯍꯜꯂꯤ ꯃꯀꯣꯛꯇ ꯅꯥꯟꯕꯤꯗꯨꯅ ꯌꯥꯝ ꯅꯨꯡꯁꯤꯅ ꯍꯥꯏꯔꯛꯏ ꯏꯄꯥꯒꯤ ꯕꯦꯝꯃ ꯇꯥꯏꯕꯪ ꯊꯋꯥꯏ ꯃꯆꯥ ꯇꯥꯏꯕꯪ ꯅꯋꯥ ꯑꯣꯏꯔꯤꯕꯤ ꯑꯐ ꯐꯠꯇ ꯀꯔꯤꯅꯣ ꯈꯪꯗ꯭ꯔꯤꯕꯤ ꯏꯉꯥꯎ ꯍꯦꯛ ꯉꯥꯎꯁꯤꯟꯅꯔꯗꯅ ꯁꯤꯁꯦ ꯏꯄꯥ ꯍꯥꯏꯒꯦ ꯇꯥꯎꯁꯦ ꯍꯣꯏ ꯍꯥꯏꯌꯨ ꯇꯥꯏꯕꯪ ꯄꯄꯥ ꯏꯄꯥꯅ ꯅꯪꯕꯨꯅꯦ ꯁꯣꯏꯗꯅ ꯍꯜꯍꯟꯈꯤꯅꯤ ꯃꯥꯂꯦꯝꯗꯀꯣ ꯅꯪꯒꯤ ꯅꯄꯣꯛ ꯂꯣꯏꯗ꯭ꯔꯤꯌꯦ ꯍꯟꯗꯛ ꯃꯄꯣꯛꯁꯤꯗꯤ ꯑꯍꯤꯡꯕ ꯊꯋꯥꯏꯂꯛꯇ ꯄꯤꯗꯣꯅ ꯈꯨꯗꯥꯡ ꯄꯤꯐꯝ ꯇꯩꯅ ꯄꯤꯛꯂꯤꯕꯤ ꯅꯋꯥ ꯅꯗꯣꯝ ꯇꯔꯛꯂꯦꯂꯨꯕꯅꯤ ꯅꯣꯡꯗꯝ ꯊꯤꯕꯤ ꯃꯄꯣꯛ ꯑꯣꯏꯔꯨꯕꯅ ꯄꯥꯛ ꯆꯥꯎꯔꯕ ꯁꯪꯁꯥꯔꯗꯨꯗ ꯄꯂꯦꯝꯒꯤ ꯆꯤꯡꯂꯧ ꯎꯁꯤ ꯎꯉꯝꯗ ꯄꯟꯊꯧ ꯑꯣꯏꯕ ꯃꯥꯒꯤ ꯆꯤꯡꯂꯧꯁꯨ ꯎꯁꯤ ꯎꯉꯝꯗ ꯁꯦꯠꯅ ꯈꯥꯏꯅ ꯃꯩꯆꯥꯛ ꯈꯥꯡꯗꯨꯅ ꯂꯦꯟꯈꯤꯕꯅꯤ ꯅꯋꯥ ꯑꯣꯏꯕꯤ ꯅꯍꯥꯛꯅ ꯅꯋꯥ ꯅꯪꯒꯤ ꯅꯇꯧꯕꯨ ꯌꯦꯡꯉꯝꯗ ꯀꯧꯕꯅꯤ ꯏꯄꯥꯅ ꯅꯪꯕꯨ ꯏꯄꯥꯒꯤ ꯊꯋꯥꯏ ꯃꯆꯥ ꯏꯄꯥꯒꯤ ꯅꯥꯛꯇ ꯂꯥꯛꯑꯣ ꯍꯥꯏꯅ ꯏꯄꯥꯅ ꯅꯪꯕꯨ ꯆꯠꯍꯟꯈꯤꯒꯅꯤ ꯑꯃꯨꯛ ꯍꯟꯅ ꯑꯅꯧꯕ ꯃꯄꯣꯛ ꯑꯃꯗ ꯃꯄꯣꯛ ꯑꯗꯨꯗꯤ ꯅꯨꯡꯉꯥꯏ ꯌꯥꯏꯐꯅ ꯆꯠꯀꯅꯤ ꯄꯨꯟꯁꯤ ꯅꯨꯡꯁꯥꯡꯅ ꯆꯠꯀꯅꯤ ꯙ꯭ꯔꯨꯕ ꯇꯔꯥꯒꯨꯝ ꯉꯥꯟꯒꯅꯤ ꯃꯥꯂꯦꯝ ꯁꯥꯠꯅ ꯐꯥꯎꯒꯅꯤ ꯅꯪꯒꯤ ꯃꯤꯡꯂꯦꯟꯇꯅ ꯃꯥꯂꯦꯝꯒꯤ ꯑꯆꯪꯕ ꯊꯋꯥꯏꯂꯛꯇꯒꯤ ꯑꯍꯦꯟꯕ ꯊꯋꯥꯏ ꯑꯣꯏꯒꯅꯤ ꯊꯋꯥꯏ ꯀꯌꯥꯒꯤ ꯂꯨꯆꯤꯡꯕꯤ ꯑꯣꯏꯔꯨꯒꯅꯤ ꯃꯄꯨ ꯃꯥꯒꯤ ꯁꯣꯏꯐꯗ꯭ꯔꯕ ꯃꯄꯥꯎꯗꯣ ꯇꯥꯕꯗ ꯁꯅꯥꯊꯣꯏꯗꯣ ꯍꯔꯥꯎꯃꯟꯗꯨꯅ ꯈꯨꯕꯥꯛ ꯃꯆꯥ ꯑꯅꯤꯗꯣ ꯈꯨꯖꯤꯟꯅꯗꯨꯅ ꯅꯣꯛꯁꯤꯜꯂꯛꯏ ꯇꯥꯏꯕꯪ ꯄꯄꯥ ꯅꯪꯅꯕꯨ ꯌꯥꯝꯅ ꯐꯩ ꯑꯩꯅ ꯍꯥꯏꯕꯁꯨ ꯌꯥꯕꯤ ꯑꯗꯣ ꯑꯩ ꯀꯗꯥꯏ ꯀꯥꯟꯗ ꯆꯠꯇꯣꯏꯅꯣ ꯄꯄꯥꯗꯣ ꯑꯩꯕꯨ ꯉꯥꯏꯔꯝꯒꯅꯤ ꯄꯄꯥ ꯌꯥꯝ ꯀꯞꯄꯦ ꯊꯦꯝꯕꯤꯔꯨꯒꯦ ꯍꯥꯏꯕꯅꯤ ꯑꯩ ꯎꯗ꯭ꯔꯗꯤꯅꯦ ꯑꯩꯒꯤ ꯄꯄꯥꯗꯣ ꯁꯥꯎꯒꯅꯦꯕ ꯑꯩ ꯊꯤꯔꯝꯒꯅꯦꯕ ꯄꯄꯥꯅ ꯇꯥꯏꯕꯪ ꯄꯄꯥꯗꯤ ꯃꯕꯨꯛ ꯐꯕꯅꯤ ꯍꯥꯏꯔꯒ ꯑꯃꯨꯛꯁꯨ ꯅꯣꯛꯁꯤꯜꯂꯛꯏ ꯁꯅꯥꯊꯣꯏꯗꯣ ꯃꯄꯨ ꯃꯍꯥꯛꯅ ꯑꯃꯨꯛ ꯍꯥꯏꯔꯛꯂꯝꯃꯤ ꯍꯣꯏꯅꯦ ꯍꯣꯏꯅꯦ ꯁꯣꯏꯗꯅ ꯆꯠꯀꯅꯤꯅꯦ ꯑꯗꯣ ꯍꯧꯖꯤꯛꯇꯤ ꯌꯥꯗ꯭ꯔꯤ ꯅꯪ ꯉꯁꯤꯗ ꯁꯤꯕꯅꯤꯗꯅ ꯑꯗꯨꯅ ꯅꯪꯒꯤ ꯅꯊꯧ ꯅꯉꯝ ꯄꯥꯡꯊꯣꯛꯄ ꯂꯣꯏꯗ꯭ꯔꯤ ꯉꯁꯤꯗꯒꯤ ꯍꯧꯔꯒꯅꯦ ꯆꯍꯤ ꯑꯃ ꯐꯥꯕ ꯅꯨꯃꯤꯠꯇ ꯃꯥꯂꯦꯝꯗ ꯂꯩꯍꯧꯔꯤꯕ ꯅꯪꯒꯤ ꯀꯩꯔꯣꯏ ꯂꯩꯀꯥꯏ ꯁꯥꯒꯩ ꯅꯥꯇꯩ ꯅꯪꯒꯤ ꯅꯔꯨꯞ ꯅꯄꯤꯖꯥ ꯑꯃꯗꯤ ꯅꯪꯒꯤ ꯄꯄꯥꯅ ꯅꯪꯒꯤꯗꯃꯛꯇ ꯑꯔꯣꯏꯕ ꯅꯊꯧ ꯅꯉꯝ ꯄꯥꯡꯊꯣꯛꯂꯛꯀꯅꯤ ꯅꯨꯃꯤꯠꯇꯨꯗ ꯃꯈꯣꯏꯅ ꯅꯪꯒꯤꯗꯃꯛꯇ ꯍꯩꯔꯥꯡ ꯂꯩꯔꯥꯡ ꯑꯊꯨꯝ ꯑꯍꯥꯎ ꯃꯊꯦꯜ ꯂꯨꯀꯣꯏ ꯐꯖ ꯐꯖꯕ ꯆꯔꯩ ꯐꯤ ꯁꯅꯥ ꯂꯤꯀꯣꯜ ꯌꯥꯎꯅ ꯀꯠꯆꯔꯛꯀꯅꯤ ꯅꯪꯒꯤꯗꯃꯛ ꯄꯨꯝꯅꯃꯛꯅ ꯇꯥꯏꯕꯪꯄꯥꯟ ꯄꯨꯝꯅꯃꯛꯄꯨ ꯁꯦꯝꯕꯤꯔꯤꯕ ꯄꯨꯝꯅꯃꯛꯀꯤ ꯃꯄꯨ ꯑꯣꯏꯔꯤꯕ ꯑꯩꯒꯤ ꯐꯝꯗ ꯅꯪꯒꯤ ꯅꯊꯧ ꯅꯉꯝ ꯄꯥꯡꯊꯣꯛꯄ ꯂꯣꯏꯔꯕ ꯃꯇꯨꯡ ꯅꯨꯃꯤꯠ 10ꯅꯤ ꯂꯩꯔꯒ ꯅꯪ ꯏꯄꯥꯒꯤ ꯅꯥꯛꯇ ꯂꯥꯛꯎ ꯅꯨꯃꯤꯠꯇꯨꯗ ꯏꯄꯥꯅ ꯅꯪꯕꯨ ꯃꯥꯂꯦꯝꯗ ꯅꯪꯒꯤ ꯄꯄꯥꯒꯤ ꯅꯥꯛꯇ ꯊꯥꯒꯅꯤ ꯃꯥꯂꯦꯝ ꯈꯣꯡꯗꯍꯟꯒꯅꯤ ꯌꯥꯅꯔꯁꯤꯀꯣ ꯏꯄꯥꯒꯤ ꯅꯨꯡꯁꯤꯕꯤ ꯏꯄꯥꯒꯤ ꯊꯋꯥꯏ ꯃꯆꯥ ꯅꯤꯡꯉꯥꯏ ꯇꯧꯔꯅꯨ ꯏꯄꯥꯗꯀꯣ ꯅꯪꯒꯤ ꯅꯤꯡꯉꯥꯏꯗ ꯏꯄꯥ ꯈꯪꯐꯝ ꯈꯪꯗ꯭ꯔꯦ ꯀꯣꯛꯁꯤ ꯉꯥꯎꯔꯦ ꯏꯄꯥꯒꯤ ꯂꯥꯡꯂꯦꯟ ꯅꯪꯕꯨ ꯑꯩ ꯂꯥꯡꯂꯦꯟ ꯀꯧꯗꯤꯌꯦ ꯁꯅꯥꯊꯣꯏ ꯀꯧꯏ ꯇꯥꯏꯕꯪ ꯄꯄꯥ ꯄꯪꯉꯦ ꯑꯄꯪꯁꯤꯗꯤꯕ ꯑꯗꯨꯛ ꯆꯥꯎꯔꯒ ꯑꯩꯒꯤ ꯃꯃꯤꯡ ꯈꯪꯗꯕ ꯅꯆꯥꯅꯦꯗꯤ ꯍꯥꯏꯔꯒ ꯑꯩꯁꯦ ꯅꯆꯥꯒꯤ ꯃꯤꯡꯁꯨ ꯈꯪꯗꯕ ꯑꯄꯪꯁꯤꯗꯤ ꯍꯣꯏꯅꯦ ꯍꯣꯏꯅꯦ ꯏꯄꯥꯗꯤ ꯑꯄꯪꯅꯤꯅꯦ ꯁꯤꯁꯦ ꯏꯄꯥꯗꯤꯅꯦ ꯄꯥꯛꯂꯕ ꯃꯥꯂꯦꯝ ꯇꯥꯏꯕꯪꯄꯥꯟ ꯄꯨꯝꯅꯃꯛ ꯑꯩꯅ ꯀꯣꯏꯅ ꯌꯦꯡꯂꯤꯕꯅꯤ ꯁ꯭ꯋꯔꯒꯁꯤꯗꯒꯤ ꯁ꯭ꯋꯔꯒꯒꯤ ꯂꯥꯏ ꯃꯌꯥꯝꯁꯤꯡꯁꯨꯅꯦ ꯑꯩꯅ ꯊꯋꯥꯏ ꯄꯨꯍꯜꯂꯤꯕꯅꯤ ꯏꯄꯥꯗꯤ ꯃꯤꯀꯨꯞ ꯑꯃꯗ ꯄꯣꯊꯥꯗꯨꯅ ꯂꯩꯊꯣꯛꯄ ꯌꯥꯗꯦ ꯏꯊꯧ ꯌꯥꯝꯅ ꯆꯤꯜꯂꯤ ꯑꯗꯨꯅ ꯅꯍꯥꯛ ꯆꯠꯂꯣꯀꯣ ꯁꯤꯗꯕ ꯅꯗꯧꯅꯦ ꯊꯤꯜꯍꯜꯂꯨꯔꯣ ꯅꯪꯒꯤ ꯌꯨꯝꯗ ꯇꯜꯂꯤ ꯏꯊꯟꯇ ꯂꯩꯕ ꯀꯤꯖꯩ ꯇꯥꯏꯕꯪ ꯄꯄꯥꯒꯤ ꯅꯥꯛꯇ ꯂꯩꯒꯦ ꯑꯩꯒꯤ ꯄꯄꯥꯒꯤ ꯃꯅꯥꯛꯇ ꯍꯟꯕ ꯌꯥꯗ꯭ꯔꯤ ꯐꯥꯎꯕ
Yaroi Thubi, Ipani Nangu Sinabanga Ithauda Mikup Amatale Topiadi. Senagano, I lam Heloiba, I to Mina Legi, Makutsuling the Banadi, Taipang Papada, Kaisuye Lui. Nang Ratantale Heloine Tubia. Adudi Kadaida, Kanakale Tuba. Jagi, Yum Pazavamle. Is Karamba Yum. Swargagi Yum Netubi, a Silebaki Yumni. Yumdo Angobra, Taipang Papagi Yum Dona, Masapazabra Yumdo. Pazay, Yam Pazay, Izagi Yumdo, Yam Pazay. Langtrika Langbra, Taipang Papagi Sumaina. Hoine, Langini, Langtrik Langi. Ado, Yumduda, I can nagalate to know. I matantala hello Harito, Taipang Papana. Mapumahang na muharaklami. Nigsing libra, ibe manangi, Mama Amadi, Nangi Bubo. Mapumagi wada tabada, Sanato do Kang Prekangi, Dumina Kali. Agi Mama, Agi Bubo, Mukwini Sikriko, Papa Masi, Asilebagni. Sida by Dona, Mapamsida, Sirakana Lakpani, Sida Lakpaya desai, Adudi, Agi Mama Bubo Sikrabanina, Mapamsida, Sweden Lemani. Adudi, I Taipang Papa the Haraga, Buboka the Mapamsida, Lakrangagi. Taipang Papa. How near? Mixing Libra Nango. I give Mamaga Bubokado, Sikrabaniba, Adamabani Sida Lapro. I see Midi, Sida lay down near Heidi Domoina. Lakraba, I give Mamaga Bubokado, Mabani Kadai the Legi, Kadai the Legiba. Mapumagna, Kulakpatang Paga, Ngai the Vida, Matantamuk, lay the Yingaga, Panko the Gawi. Mama, Bubok, Mama, Nabani Kadai the Legi, I like Tulo, I labani, Tulo. Sanatoy Matauda, Upai Latri, Mapumahakto. Ngak Sanatoy Ying Lagalay, Yingna Asum the Sukali. Kari Tawai Majano Nisibo, Suguma Tawai Mata, Sargosi the Lakitri, who took no out Tikidra. Tawai Majanang say, now we had to saw in Angobise. Asumnanga Kalabatung the Hari, Sisi, Ipagi Bima, Ipahaya Tause, Nangi Mama, Nangi Bubo, Makoi Nidi, Mupumsida, Anna Laktuna Lerbani, Makoi Nambungai, Adun Hojik Talo, Makoi Nigi Manakta, Nakoi Humne, Onga in a Lero, Nangi Mama Gimanakane, Jen Jong in the Sana Zero, Ipanane, Ayaba Pirabani. Sanatoido, Magi Mamaga Mabuk over Panglani Kalubada, Harawan Loikri. Wow! Yam Nungai Tabang Papa. Mukut Majani do Kubaku Kuduna, Mapumagi Tampak Takta, Amukhogat, Amupamta Toduna lady. Harawan Kiduna, Aduga Muksahari. Tabang Papa, I'm a Maga Buboka Gimanakta, Lady Rohariro. Wait a minute, I'm a Mabani Kauraka Kappa Isi. Kadai the Legiba, Kadai the Nova. Ipagi Nuxibia. Sida Banado Butilhello, Matam Karadi, Nang Mako Eniga, Nungaina Liruko. Adugane, Ipana give a matam deoraga, Nang Ipagi Naktam Lauko. Asi Harika, Makuk the Nuxina Nanbirami. Taibang Papa, Nang Niam Paina, Nang Yam Payeba, Nang Mamaga Lemino Harido. Mapumagi Makazaita, Papita Silami, Aduga Hari. Taibang Papa, Evening Papi. Aduga Muxmakatari. Adudi, Taipang Papa Ichalage ko, Mamagi Manakta, Sida by Dogamo. Zalo. Mapumana, Sanatoibu, Matambakti, Tamna Tangtabiri. Sanatoidu, Sida Mamagi Manakta, Tapping Jensen Gray. Sida by Do, Nangagi Mamaga, Buboka Gili Pum Kangbra. Idona, Kangine. Adudina Ojalase, Mamaga Buboka Gimanakta, Tinbioba. Mabani na ise, Ngai Gali Hai, Taipang Papana, La Oba. Tingani, Idona Sweden Tingani. Ado, Tibia. Taibang Simli Mapumapu, Kurumluro, Aduga Jalasi. Hoido Sanatoido Amuk Chankre, Mapumagi Manakta. Taibang Papa, I know on the Kurum Jari. Jalo, Naning Tamluro. Asile Baksida. Sorgagi, Pazarabale called the Jangdunane. Chaningba, Hirang Lerang Charu. Picning Balayang Hiuru, Naning Tamna Sana Jaruro. Swargagi Pazarabum Humsindane, Jangduna. Hoy Taibang Papa, Ado. Hayune, Karino Nang Hining Libudo. Taibang Papa, P Pazaba, Mapiki Rangonda. Taibang Mapudo to mean Abuning the Kalami. Kariginone, Tawai Masasina, and Wondagi,
ꯐꯤ ꯅꯤꯔꯤꯕꯁꯤꯕꯣ ꯑꯁꯨꯝꯅ ꯇꯨꯃꯤꯟꯅ ꯃꯃꯤꯠ ꯎꯏꯁꯤꯟꯗꯨꯅ ꯌꯦꯡꯉꯝꯃꯤ ꯑꯗꯨꯕꯨ ꯈꯪꯉꯤ ꯃꯍꯥꯛꯅ ꯐꯤ ꯅꯤꯔꯤꯕꯒꯤ ꯃꯔꯝꯗꯣ ꯃꯄꯨ ꯃꯍꯥꯛꯇꯣ ꯃꯣꯃꯣꯟ ꯇꯧꯗꯨꯅ ꯌꯥꯝ ꯅꯨꯡꯁꯤꯅ ꯍꯥꯏꯔꯛꯂꯝꯃꯤ ꯏꯕꯦꯝꯃ ꯏꯄꯥꯒꯤꯗꯤ ꯅꯉꯣꯟꯗ ꯄꯤꯅꯤꯡꯉꯥꯏ ꯐꯤ ꯂꯩꯇꯤꯌꯦ ꯐꯤꯗꯨ ꯅꯪ ꯀꯔꯤ ꯇꯧꯔꯨꯒꯦ ꯍꯥꯏꯕꯅꯣ ꯕꯨꯕꯣꯛꯀꯤꯅꯦ ꯕꯨꯕꯣꯛꯀꯤ ꯐꯤ ꯅꯍꯥꯟꯅꯦꯀꯣ ꯑꯩꯅ ꯇꯨꯝꯂꯤꯉꯩꯗꯅꯦ ꯕꯨꯕꯣꯛꯇꯣ ꯑꯩꯒꯤ ꯃꯃꯪꯗ ꯂꯥꯛꯑꯒꯅꯦ ꯕꯨꯕꯣꯛꯀꯤ ꯊꯣꯏꯕꯤ ꯕꯨꯕꯣꯛ ꯌꯥꯝ ꯏꯪꯉꯦ ꯐꯤ ꯑꯃꯇ ꯄꯤꯌꯨ ꯍꯥꯏꯌꯦꯕꯀꯣ ꯑꯗꯨꯗꯀꯣ ꯑꯩꯅꯅꯦ ꯎꯄꯨꯗꯒꯤ ꯕꯨꯕꯣꯛꯀꯤ ꯐꯤ ꯐꯖꯕꯗꯣ ꯂꯧꯊꯣꯛꯑꯒ ꯊꯣꯛꯂꯛꯄꯗꯅꯦ ꯕꯨꯕꯣꯛꯇꯣ ꯂꯩꯔꯝꯗ꯭ꯔꯤꯕ ꯑꯩꯅꯅꯦ ꯕꯨꯕꯣꯛ ꯐꯤ ꯏꯟꯕꯤꯒꯦ ꯂꯥꯛꯑꯣ ꯍꯥꯏꯔꯒ ꯀꯧꯕ ꯑꯗꯨꯒꯅꯦ ꯕꯨꯕꯣꯛꯇꯣ ꯑꯗꯨꯝ ꯃꯥꯡꯈꯤꯕ ꯑꯗꯨꯒꯤꯅꯦ ꯑꯩꯁꯨ ꯀꯞꯄꯤꯗꯣ ꯕꯨꯕꯣꯛꯀꯤꯅꯦꯕ ꯑꯩꯅ ꯐꯤ ꯄꯤ ꯍꯥꯏꯔꯗꯣ ꯑꯩꯗꯤꯅꯦ ꯕꯨꯕꯣꯛꯀꯤ ꯐꯤꯗꯣ ꯀꯥꯎꯗꯅ ꯄꯨꯔꯛꯇ꯭ꯔꯦꯕ ꯑꯩꯁꯦ ꯅꯪꯒꯤ ꯕꯨꯕꯣꯛꯀꯤ ꯐꯤ ꯐꯖꯕ ꯃꯌꯥꯝ ꯑꯃ ꯂꯩꯕꯅꯤ ꯄꯨꯗ꯭ꯔꯁꯨ ꯌꯥꯔꯅꯤ ꯆꯠꯂꯣ ꯆꯠꯂꯣ ꯑꯣ ꯑꯗꯨꯗꯤ ꯇꯥꯏꯕꯪ ꯄꯄꯥ ꯑꯩ ꯆꯠꯂꯒꯦꯀꯣ ꯑꯃꯨꯛ ꯂꯥꯛꯀꯦ ꯍꯣꯏꯅꯦ ꯆꯠꯂꯣꯅꯦ ꯁꯤꯗꯕꯩꯗꯣ ꯆꯠꯂꯁꯤꯔꯥ ꯆꯠꯂꯁꯤ ꯂꯥꯛꯑꯣ ꯁꯅꯥꯊꯣꯏꯕꯨ ꯃꯔꯦꯡꯕꯥꯟꯗ ꯊꯥꯡꯒꯠꯄꯤꯗꯨꯅ ꯐꯝꯍꯟꯈ꯭ꯔꯦ ꯇꯥꯏꯕꯪꯄꯥꯟꯕꯨ ꯁꯦꯝꯕꯤꯔꯤꯕ ꯃꯄꯨ ꯏꯕꯨꯡꯉꯣ ꯃꯄꯨ ꯅꯍꯥꯛꯀꯤ ꯊꯋꯥꯏ ꯇꯨꯡꯏꯟꯅ ꯇꯥꯏꯕꯪ ꯑꯁꯤꯕ ꯊꯋꯥꯏ ꯃꯆꯥꯁꯦ ꯊꯤꯟꯖꯔꯨꯔꯒꯦ ꯃꯄꯨ ꯃꯍꯥꯛꯀꯤ ꯊꯋꯥꯏ ꯏꯀꯣꯛꯊꯛꯇ ꯍꯥꯞꯆꯔꯤ ꯅꯈꯨꯌꯥꯈꯥꯗ ꯍꯟꯅ ꯕꯨꯅꯦꯝꯖꯔꯤ ꯁꯤꯗꯕ ꯑꯩꯍꯥꯛꯅ ꯑꯁꯨꯝꯅ ꯃꯄꯨ ꯃꯥꯒꯤ ꯅꯥꯄ ꯆꯤꯛꯅ ꯄꯥꯎꯗꯝꯂꯝꯂꯒ ꯑꯅꯤꯗꯨ ꯆꯠꯈꯤꯗꯧꯔꯦ ꯁꯅꯥꯊꯣꯏꯗꯨ ꯁꯤꯗꯕ ꯏꯙꯧꯒꯤ ꯃꯅꯤꯡꯕꯥꯟꯗ ꯇꯣꯡꯂꯗꯨꯅ ꯃꯈꯨꯠ ꯃꯆꯥꯗꯨ ꯍꯥꯏꯔꯛꯏ ꯇꯥꯏꯕꯪ ꯄꯄꯥ ꯕꯥꯏ ꯃꯄꯨ ꯃꯍꯥꯛꯁꯨ ꯃꯈꯨꯠꯇꯨ ꯍꯥꯏꯔꯛꯏ ꯁꯅꯥꯊꯣꯏꯕꯨ ꯌꯥꯝꯅ ꯅꯨꯡꯁꯤꯅ ꯌꯦꯡꯗꯨꯅ ꯂꯩꯍꯧꯏ ꯑꯁꯨꯝꯅ ꯂꯥꯛꯄꯅ ꯀꯨꯏꯍꯧꯗꯦ ꯃꯈꯣꯏ ꯑꯅꯤꯗꯣ ꯌꯧꯒꯦ ꯈꯟꯈꯤꯕ ꯃꯐꯝꯗꯣ ꯃꯤꯅ ꯀꯨꯞꯄꯗ ꯌꯧꯕꯅꯤ ꯁꯤꯗꯕ ꯏꯙꯧ ꯇꯨ ꯌꯨꯝ ꯃꯆꯥ ꯐꯖꯕ ꯃꯌꯥꯝ ꯑꯃ ꯂꯩꯔꯤ ꯀꯅꯥꯒꯤ ꯌꯨꯝꯅꯣ ꯑꯉꯧꯕ ꯌꯨꯝ ꯉꯥꯛꯇ ꯅꯣꯏ ꯑꯁꯤ ꯂꯩꯕꯥꯛꯁꯤꯗꯤꯕ ꯖꯥꯠꯅꯤꯍꯦ ꯑꯋꯥꯎꯕ ꯂꯩꯆꯤꯟ ꯃꯔꯛꯁꯤꯗ ꯌꯨꯝꯒꯤ ꯌꯨꯝ ꯉꯥꯛꯇ ꯑꯗꯨꯁꯨ ꯂꯩꯆꯤꯜꯅ ꯁꯥꯕ ꯑꯋꯥꯎꯕ ꯌꯨꯝ ꯑꯁꯨꯝꯅ ꯉꯥꯡꯂꯤꯉꯩ ꯑꯃꯨꯛ ꯃꯅꯥꯛꯇ ꯐꯖꯈ꯭ꯔꯕ ꯌꯨꯝ ꯃꯆꯥ ꯑꯃ ꯂꯩꯕꯗꯨ ꯎꯔꯦ ꯏꯙꯧ ꯁꯤꯗꯁꯨ ꯌꯨꯝ ꯃꯆꯥ ꯐꯖꯕ ꯑꯃꯁꯨ ꯂꯩꯔꯝꯃꯤ ꯏꯙꯧꯒꯤ ꯅꯨꯡꯁꯤꯕꯤ ꯅꯪꯒꯤ ꯌꯨꯝꯅꯤ ꯏꯁꯨꯒꯤꯅꯤꯅꯦ ꯏꯁꯨꯒꯤ ꯌꯨꯝꯅꯤ ꯌꯨꯝꯁꯤ ꯃꯅꯨꯡꯗꯅꯦ ꯅꯪꯒꯤ ꯃꯃꯥ ꯅꯪꯒꯤ ꯕꯨꯕꯣꯛ ꯑꯅꯤꯅꯅꯦ ꯅꯪꯕꯨ ꯉꯥꯏꯔꯤꯌꯦ ꯁꯅꯥꯊꯣꯏꯗꯣ ꯍꯔꯥꯎꯕꯅ ꯂꯣꯏꯔꯦ ꯏꯙꯧ ꯊꯥꯔꯨꯕꯁꯤ ꯑꯩ ꯃꯃꯥꯒ ꯕꯨꯕꯣꯛꯀꯒꯤ ꯃꯅꯥꯛꯇꯅꯦ ꯆꯦꯟꯁꯤꯟꯈ꯭ꯔꯒꯦ ꯑꯩ ꯃꯃꯥꯗꯣ ꯎꯅꯤꯡꯉꯦꯕ ꯕꯨꯕꯣꯛꯁꯨ ꯍꯣꯏ ꯊꯥꯔꯒꯦ ꯑꯁꯨꯝꯅ ꯁꯅꯥꯊꯣꯏꯕꯨ ꯃꯔꯦꯡꯕꯥꯟꯗꯒꯤ ꯊꯥꯡꯊꯕꯤꯔꯛꯂꯦ ꯁꯅꯥꯊꯣꯏ ꯌꯨꯝ ꯃꯅꯨꯡꯗꯨꯗ ꯈꯪꯆꯦꯟ ꯆꯦꯟꯁꯤꯟꯈꯤꯒꯦ ꯇꯧꯏ ꯑꯗꯨꯕꯨ ꯃꯀꯨꯠ ꯃꯆꯥꯗꯣ ꯇꯥ ꯐꯥꯈ꯭ꯔꯦ ꯁꯤꯗꯕ ꯃꯍꯥꯛꯅ ꯏꯙꯧ ꯑꯩ ꯐꯥꯒꯅꯨ ꯑꯩ ꯃꯃꯥ ꯎꯅꯤꯡꯉꯦ ꯀꯨꯏꯔꯦꯕ ꯑꯩꯒꯤ ꯃꯃꯥ ꯅꯨꯡꯁꯤꯕꯤꯗꯨ ꯎꯗꯕ ꯕꯨꯕꯣꯛꯅꯅꯦ ꯃꯃꯥꯒ ꯑꯩꯈꯣꯏꯕꯥꯅꯤꯗꯣ ꯊꯋꯥꯏ ꯍꯤꯡꯅꯕ ꯆꯦꯜꯂꯣ ꯍꯥꯏꯕ ꯑꯗꯨꯗꯅꯦ ꯃꯃꯥꯒ ꯑꯩꯈꯣꯏꯕꯥꯅꯤ ꯆꯦꯜꯂꯛꯄꯅꯦꯕ ꯑꯗꯨꯒꯗꯤꯅꯦ ꯃꯃꯥꯗꯣ ꯁꯤꯗꯣꯛꯈ꯭ꯔꯤꯕ ꯑꯩꯕꯨ ꯍꯨꯟꯗꯣꯛꯂꯝꯂꯒ ꯑꯗꯨꯒꯤ ꯑꯗꯨꯝ ꯀꯞꯄꯤꯅꯦꯕ ꯑꯩꯁꯦ ꯃꯃꯥꯗꯣ ꯌꯥꯝ ꯐꯠꯇꯦ ꯏꯙꯧ ꯃꯥꯅꯅꯦ ꯑꯩꯉꯣꯟꯗꯅꯦ ꯁꯤꯃꯤꯟꯅꯁꯦ ꯍꯥꯏꯔꯝꯗ꯭ꯔꯤꯕ ꯃꯥ ꯃꯇꯣꯝꯗ ꯁꯤꯗꯣꯛꯈ꯭ꯔꯤꯕ ꯏꯁꯤꯡ ꯃꯅꯨꯡꯗ ꯇꯥꯁꯤꯜꯂꯒ ꯁꯅꯥꯊꯣꯏꯒꯤ ꯃꯇꯧꯗꯨꯗ ꯃꯤꯂꯨ ꯄꯤꯔꯥꯡ ꯏꯍꯧꯔꯦ ꯁꯤꯗꯕ ꯃꯍꯥꯛꯇꯣ ꯄꯨꯟꯁꯤꯒꯤ ꯑꯣꯏꯅ ꯃꯤꯂꯨ ꯄꯤꯔꯥꯡ ꯀꯪꯈ꯭ꯔꯕꯅꯤ ꯅꯨꯡꯒꯨꯝ ꯀꯜꯂꯒꯦ ꯈꯟꯅ ꯀꯟꯈ꯭ꯔꯕ ꯉꯥꯛꯇꯅꯤ ꯑꯁꯤ ꯂꯩꯕꯥꯛꯀꯤ ꯂꯩꯌꯥꯝꯁꯤꯡꯁꯤ ꯑꯗꯨꯕꯨ ꯁꯅꯥꯊꯣꯏꯒꯤ ꯊꯋꯥꯏ ꯃꯆꯥꯗꯨꯅ ꯑꯃꯨꯛ ꯅꯧꯍꯧꯅꯅ ꯃꯤꯂꯨꯒꯤ ꯄꯤꯔꯥꯡ ꯏꯍꯧꯍꯟꯕꯅꯤ ꯁ꯭ꯋꯔꯒꯒꯤ ꯂꯩꯌꯥꯝꯁꯤꯡꯗꯣ ꯁꯅꯥꯊꯣꯏ ꯀꯧꯕꯤ ꯊꯋꯥꯏ ꯃꯆꯥꯗꯨꯒꯤ ꯃꯇꯧꯕꯨ ꯎꯔꯨꯕꯗ ꯑꯃꯨꯛꯁꯨ ꯅꯣꯛꯍꯜꯂꯤ ꯑꯃꯨꯛꯁꯨ ꯀꯞꯍꯜꯂꯤ ꯂꯥꯏꯔꯩꯄꯥꯛꯀꯤ ꯂꯩꯌꯥꯝꯁꯤꯡ ꯃꯥꯅꯤ ꯃꯒꯨꯟꯗꯨꯅꯅꯤ ꯃꯥꯒꯤ ꯃꯒꯨꯟꯗꯨꯅꯅꯤ ꯁꯅꯥꯊꯣꯏꯒꯤ ꯊꯋꯥꯏ ꯃꯆꯥꯗꯨꯒꯤ ꯃꯒꯨꯟꯗꯨꯅꯅꯤ ꯁꯅꯥꯊꯣꯏ ꯏꯉꯥꯎ ꯉꯥꯎꯖꯕꯗꯣ ꯏꯄꯪ ꯄꯪꯖꯕꯤ ꯏꯆꯝ ꯆꯝꯖꯕꯤꯅꯤ ꯃꯤ ꯂꯥꯏ ꯄꯨꯝꯕꯅ ꯅꯨꯡꯁꯤꯕꯅꯤ ꯁꯅꯥꯊꯣꯏꯕꯨ ꯃꯁꯤ ꯃꯥꯒꯤ ꯃꯑꯣꯡ ꯃꯇꯧꯅꯅꯤ ꯃꯁꯤꯅꯤ ꯆꯍꯤ 12 ꯈꯛꯇ ꯉꯥꯏꯔꯤꯕꯤ ꯅꯋꯥ ꯑꯣꯏꯔꯤꯕꯤ ꯁꯅꯥꯊꯣꯏꯒꯤ ꯇꯣꯞ ꯇꯣꯞꯄ ꯃꯒꯨꯟꯁꯤꯗꯅꯤ ꯃꯥꯒ ꯀꯥꯏꯅꯕꯗ ꯉꯥꯎꯅꯔꯤꯕ ꯆꯥꯛꯅꯔꯤꯕ ꯊꯃꯣꯏ ꯈꯨꯇꯨꯝ ꯁꯨꯗꯨꯅ ꯈꯪꯅꯕꯅꯤ ꯁ꯭ꯋꯔꯒꯁꯤꯗꯁꯨ ꯑꯗꯨꯃꯉꯥꯏ ꯅꯨꯡꯉꯥꯏꯖꯕꯅꯤ ꯄꯦꯟꯖꯕꯅꯤ ꯃꯍꯥꯛ ꯂꯥꯛꯄꯗꯒꯤ ꯀꯞꯆꯕꯅꯤ ꯆꯥꯛꯆꯕꯅꯤ ꯄꯥꯝꯃꯨꯖꯕꯅꯤ ꯅꯧꯅ ꯄꯨꯟꯁꯤ ꯄꯤꯈꯝꯅꯕꯒꯤ ꯅꯧꯅ ꯋꯥꯔꯧ ꯅꯣꯡꯒꯥꯔꯛꯄꯒꯤ ꯃꯁꯤꯃꯛꯅꯤ ꯅꯨꯡꯉꯥꯏꯖꯗ꯭ꯔꯤꯕ ꯄꯦꯟꯖꯗ꯭ꯔꯤꯕ ꯅꯋꯥ ꯃꯥꯒꯤ ꯃꯇꯧꯕꯨ ꯎꯔꯒ ꯄꯂꯦꯝ ꯄꯟꯊꯧꯒꯤ ꯅꯨꯡꯁꯤ ꯃꯤꯠꯌꯦꯡꯈꯥ ꯀꯦꯅ ꯅꯧꯅ ꯆꯦꯟꯖ ꯆꯣꯡꯖ ꯂꯩꯖꯒꯗꯕ ꯁꯨꯛ ꯅꯧꯔꯤꯕꯤ ꯊꯋꯥꯏ ꯑꯁꯤꯕꯨ ꯀꯔꯤꯒꯤ ꯄꯨꯟꯁꯤ ꯄꯤꯈꯝꯅꯍꯟꯕꯅꯣ ꯀꯔꯤꯒꯤ ꯀꯣꯔꯧ ꯅꯣꯡꯒꯥꯍꯟꯕꯅꯣ ꯅꯤꯟꯗꯥ ꯇꯧꯖꯕꯅꯤ ꯊꯃꯣꯏꯅꯨꯡꯗ ꯅꯤꯡꯉꯝꯗꯅ ꯃꯤꯂꯨ ꯄꯤꯔꯥꯡ ꯏꯍꯧꯅ
ꯇꯥꯏꯕꯪ ꯁꯦꯝꯕꯤꯕ ꯃꯄꯨ ꯃꯥꯒꯤ ꯃꯐꯝꯗ ꯆꯤꯝꯕꯥꯜ ꯊꯣꯡꯗ ꯍꯥꯏꯗꯣꯛꯄꯗꯤ ꯉꯝꯖꯗ ꯊꯃꯣꯏꯅꯨꯡꯗ ꯂꯣꯟꯅ ꯁꯤꯗꯕ ꯏꯙꯧ ꯃꯍꯥꯛꯇꯣ ꯃꯥꯒꯤꯗꯃꯛ ꯇꯅꯧꯔꯕꯤ ꯁꯅꯥꯊꯣꯏꯒꯤ ꯁꯤꯗꯕ ꯏꯙꯧꯅ ꯁꯅꯥꯊꯣꯏꯕꯨ ꯅꯨꯡꯁꯤꯅ ꯌꯦꯡꯉꯒ ꯍꯥꯏꯔꯤ ꯏꯙꯧꯒꯤ ꯊꯣꯏꯕꯤ ꯏꯙꯧ ꯀꯔꯤ ꯍꯥꯏꯒꯦ ꯅꯪꯒꯤ ꯅꯃꯥꯗꯣ ꯀꯧꯔꯣ ꯅꯪ ꯂꯥꯛꯂꯦ ꯍꯥꯏꯔꯣ ꯀꯧꯔꯣꯅꯦ ꯏꯙꯧꯒꯤ ꯅꯨꯡꯁꯤꯕꯤ ꯍꯣꯏ ꯏꯙꯧ ꯃꯃꯥ ꯃꯃꯥ ꯃꯃꯥꯎ ꯑꯩ ꯂꯥꯛꯑꯕꯅꯦ ꯊꯣꯛꯂꯛꯑꯣ ꯃꯃꯥ ꯑꯩ ꯂꯥꯛꯑꯦ ꯅꯪꯒꯤ ꯅꯅꯥꯛꯇ ꯑꯁꯤ ꯍꯥꯏꯗꯨꯅ ꯁꯅꯥꯊꯣꯏ ꯃꯃꯥꯕꯨ ꯀꯧꯔꯤ ꯑꯁꯣꯝꯗꯅ ꯀꯝꯗꯧꯔꯤ ꯊꯋꯥꯏ ꯃꯤꯔꯦꯜ ꯑꯅꯤꯗꯣ ꯑꯋꯥꯎꯕ ꯂꯩꯆꯤꯜ ꯃꯔꯛꯇ ꯄꯤꯛꯇꯛ ꯇꯧꯅ ꯉꯧꯔꯣꯛ ꯉꯧꯅ ꯂꯩꯔꯤꯕ ꯌꯨꯝ ꯃꯆꯥꯗꯨꯒꯤ ꯃꯅꯨꯡꯗ ꯁ꯭ꯋꯔꯒꯒꯤ ꯐꯖꯔꯕ ꯍꯩꯔꯥꯡ ꯂꯩꯔꯥꯡꯁꯤꯡꯅ ꯄꯤꯛ ꯊꯟꯅ ꯃꯥꯡꯗ ꯊꯥ ꯃꯄꯨ ꯃꯥꯒꯤ ꯃꯐꯝꯗ ꯀꯠꯆꯗꯨꯅ ꯃꯄꯨ ꯃꯥꯒꯤ ꯃꯤꯡꯂꯦꯟ ꯃꯤꯡꯈꯩ ꯁꯣꯟꯗꯨꯅ ꯃꯄꯨꯡꯅꯤꯡ ꯂꯨꯞꯂꯤ ꯊꯋꯥꯏ ꯃꯤꯔꯦꯜ ꯑꯅꯤꯗꯣ ꯑꯗꯨꯕꯨ ꯏꯈꯪ ꯈꯪꯍꯧꯗꯅ ꯀꯨꯏꯅ ꯇꯥꯔꯨꯗ꯭ꯔꯕ ꯈꯣꯟꯖꯦꯜ ꯑꯃ ꯈꯪꯇꯥ ꯇꯥꯔꯛꯈꯤ ꯃꯃꯥ ꯑꯣꯏꯕꯤ ꯃꯍꯥꯛꯀꯤ ꯅꯥꯞꯄꯗ ꯃꯃꯥ ꯑꯩ ꯂꯥꯛꯑꯦ ꯊꯣꯛꯂꯛꯑꯣ ꯃꯃꯥ ꯑꯩꯅꯦ ꯑꯁꯨꯝꯅ ꯇꯥꯖꯅꯤꯡꯗꯨꯅꯇ ꯂꯩꯕ ꯃꯃꯥ ꯑꯣꯏꯕꯤ ꯀꯌꯥꯒꯤ ꯅꯥꯞꯄꯗ ꯃꯆꯥꯒꯤ ꯅꯨꯡꯁꯤꯔꯕ ꯈꯣꯏꯊꯨꯝꯅꯔꯕ ꯈꯣꯟꯖꯦꯜꯗꯣ ꯈꯪꯍꯧꯗꯅ ꯀꯨꯏꯔꯕꯒꯤ ꯇꯨꯡꯗ ꯅꯧꯍꯧꯅꯅ ꯇꯥꯔꯛꯈꯤꯕꯅꯤ